ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯔꯤꯄꯣꯔꯇꯔꯁꯇ ꯇꯔꯥꯝꯅ ꯑꯣꯛꯆꯔꯤ꯫ ꯃꯅꯤꯄꯨꯔꯗ ꯍꯧꯖꯤꯛ ꯑꯣꯏꯔꯤꯕ ꯅꯣꯡꯖꯨꯒꯤ ꯐꯤꯕꯝ ꯑꯁꯤꯅ ꯏꯝꯐꯥꯜ ꯃꯅꯨꯡꯒꯤ ꯃꯐꯝ ꯑꯌꯥꯝꯕꯗ ꯏꯁꯤꯡ ꯆꯥꯎꯁꯤꯜꯂꯛꯄ ꯑꯁꯤꯅ ꯃꯔꯝ ꯑꯣꯏꯔꯒ ꯏꯝꯐꯥꯜ ꯃꯅꯨꯡ ꯌꯥꯎꯅ ꯇꯣꯉꯥꯟ ꯇꯣꯉꯥꯟꯕ ꯃꯐꯝ ꯈꯔꯗ ꯏꯂꯦꯛꯇ꯭ꯔꯤꯛꯁꯤꯇꯤ ꯃꯩ ꯐꯪꯂꯣꯏ ꯍꯥꯏꯅ ꯍꯥꯏꯔꯤ꯫ MSPDCLꯅ ꯊꯣꯔꯛꯄ ꯆꯦꯔꯣꯜ ꯑꯃꯅ ꯍꯥꯏ, ꯃꯩ ꯐꯪꯂꯣꯏꯗꯕ ꯃꯐꯝꯁꯤꯡ ꯑꯗꯨꯒꯤ ꯃꯅꯨꯡꯗ ꯁꯒꯣꯜꯕꯟ ꯃꯣꯏꯔꯥꯡ ꯂꯩꯔꯛ ꯃꯅꯨꯡ, ꯁꯒꯣꯜꯕꯟ ꯃꯩꯅꯣ ꯂꯩꯔꯛ ꯃꯅꯨꯡ, ꯁꯒꯣꯜꯕꯟ ꯅꯦꯄ꯭ꯔꯥ ꯃꯦꯟꯖꯣꯔ ꯃꯅꯨꯡ, ꯈ꯭ꯋꯥꯏꯔꯥꯛꯄꯝ ꯂꯩꯀꯥꯏ, ꯇꯈꯦꯂꯝꯕꯝ ꯂꯩꯀꯥꯏ, ꯍꯧꯔꯛꯆꯥꯝꯕꯤ ꯑꯃꯁꯨꯡ ꯅꯤꯉꯣꯝ ꯂꯩꯀꯥꯏ꯫ ꯍꯥꯏꯔꯤꯕ ꯃꯐꯝꯁꯤꯡ ꯑꯁꯤ ꯀ꯭ꯋꯥꯀꯩꯊꯦꯜ ꯁꯕ ꯗꯤꯕꯤꯖꯟ 1ꯒꯤ ꯃꯅꯨꯡ ꯆꯟꯅ ꯂꯩꯔꯤꯕ ꯃꯐꯝꯁꯤꯡꯅꯤ꯫ ꯍꯥꯏꯔꯤꯕ ꯃꯐꯝꯁꯤꯡ ꯑꯁꯤꯗ ꯃꯩ ꯐꯪꯂꯣꯏ ꯍꯥꯏꯔꯤ꯫ ꯂꯣꯏꯅꯅ ꯁꯦꯟꯇ꯭ꯔꯦꯜ ꯁꯕ ꯗꯤꯕꯤꯖꯟ 2ꯒꯤ ꯃꯅꯨꯡ ꯆꯟꯅ ꯂꯩꯕ ꯒꯣꯂꯥꯄꯇꯤ, ꯆꯤꯡꯃꯩꯔꯣꯡ, ꯅꯝꯗꯨꯂꯨꯡ, ꯗꯨꯏꯂꯥꯂꯦꯟ, ꯔꯒꯥꯏꯂꯣꯡ, ꯈꯨꯃꯟ ꯂꯝꯄꯥꯛ, ꯑꯅꯤꯁꯨꯕ ꯃꯅꯤꯄꯨꯔ ꯔꯥꯏꯐꯜꯁꯀꯤ ꯀꯝꯄ꯭ꯂꯦꯛꯁ ꯑꯃꯁꯨꯡ ꯁꯦꯟꯇ꯭ꯔꯦꯜ ꯁꯕ ꯗꯤꯕꯤꯖꯟ 1ꯒꯤ ꯃꯅꯨꯡꯗ ꯂꯩꯕ ꯄꯥꯎꯅꯥ ꯕꯖꯥꯔꯒꯤ SBI ꯅꯛꯅ ꯂꯩꯕ ꯑꯦꯔꯤꯌꯥꯁꯤꯡꯅꯤ ꯍꯥꯏꯔꯤ꯫